ꯀꯩꯅꯣ ꯃꯨꯟ ꯅ, ꯄꯥ ꯃꯨꯟ ꯁꯩ ꯄꯥ ꯁꯨꯕ ꯌꯥ, ꯑꯗꯨꯗ ꯍꯥꯞꯄ꯫ ꯃꯈꯣꯏꯁꯨ ꯃꯥꯡꯗꯕꯤ꯫ ꯑꯣ꯫ ꯁꯤꯒꯤ ꯃꯇꯝꯗꯒꯤ ꯑꯩꯈꯣꯏꯅ ꯐ꯭ꯔꯤꯗ ꯍꯥꯏꯒꯦꯔꯦ꯫ ꯂꯥꯜꯂꯒ꯫ ꯀꯣꯑꯣꯔꯗꯤꯅꯦꯁꯟ, ꯃꯌꯥꯝꯒꯤ ꯀꯣꯑꯣꯄꯔꯦꯁꯟꯁꯨ ꯄꯤꯕꯤꯌꯣ ꯍꯥꯏꯅꯁꯨ ꯊꯝꯖꯅꯤꯡꯉꯤ꯫ ꯑꯗꯨ ꯂꯣꯏꯅꯅ, last but not the least, Socialist Student Union ꯃꯅꯤꯄꯨꯔꯒ ꯑꯩꯈꯣꯏ ꯃꯣꯔꯦ ꯀꯟꯖꯨꯃꯔ ꯀ꯭ꯂꯕꯁꯦ ꯃꯈꯥ ꯇꯥꯅ ꯁꯤꯒꯨꯝꯕ ꯄ꯭ꯂꯥꯁꯇꯤꯛ, ꯅꯟ ꯕꯥꯏꯑꯣꯗꯤꯒ꯭ꯔꯦꯗꯦꯕꯜ ꯄ꯭ꯂꯥꯁꯇꯤꯛ ꯕꯦꯒꯀꯤ ꯃꯇꯥꯡꯁꯤꯗ ꯑꯩꯈꯣꯏꯅ ꯄꯨꯟꯅ ꯊꯕꯛ ꯑꯣꯏꯅ ꯑꯩꯈꯣꯏ ꯑꯃ ꯑꯃ ꯑꯗꯨꯝ ꯃꯇꯦꯡ ꯄꯥꯡꯅꯔꯒ ꯁꯤꯒꯤꯗꯤ ꯑꯩꯈꯣꯏꯅ ꯑꯦꯛꯁꯟ ꯑꯣꯏꯅ ꯑꯗꯨꯝ ꯖꯣꯏꯟꯠꯂꯤꯗ ꯑꯗꯨꯝ ꯊꯕꯛ ꯄꯥꯡꯊꯣꯛꯀꯅꯤ꯫ ꯑꯩꯈꯣꯏꯒꯤ ꯃꯣꯔꯦ ꯀꯟꯖꯨꯃꯔ ꯀ꯭ꯂꯕꯀ ꯑꯩꯈꯣꯏ ꯉꯁꯤ ꯗ꯭ꯔꯥꯏꯚ ꯆꯠꯊꯈ꯭ꯔꯕ ꯃꯇꯨꯡꯗ ꯑꯩꯈꯣꯏꯒꯤ ꯄ꯭ꯂꯥꯁꯇꯤꯛ ꯃꯌꯥꯝ ꯑꯃ ꯐꯥꯒꯠꯂꯦ꯫ ꯐꯥꯒꯠꯂꯕ ꯄ꯭ꯂꯥꯁꯇꯤꯛꯁꯤꯡꯁꯦ ꯃꯍꯨꯠ ꯁꯤꯟꯅꯕ ꯑꯩꯈꯣꯏ ꯁꯤꯒꯤ ꯄ꯭ꯂꯥꯁꯇꯤꯛꯁꯤꯡꯁꯤꯅ ꯃꯍꯨꯠ ꯁꯤꯟꯅꯕꯅ ꯑꯩꯈꯣꯏꯒꯤ ꯀꯩꯅꯣ ꯇꯧꯖꯔꯝꯃꯦ꯫ ꯃꯌꯥꯝ ꯑꯃꯁꯨ ꯌꯣꯟꯊꯣꯛꯈ꯭ꯔꯦ꯫ ꯁꯨꯝ ꯗꯨꯀꯥꯟꯁꯤꯡꯗꯨꯗ ꯄꯤꯔꯝꯃꯒ ꯃꯍꯨꯠ ꯁꯤꯟꯅꯕꯅ ꯍꯥꯏꯐꯦꯠ ꯇꯧꯖꯔꯝꯃꯦ꯫ ꯁꯤ ꯄ꯭ꯂꯥꯁꯇꯤꯛꯁꯤꯅ ꯑꯩꯈꯣꯏꯒꯤ ꯀꯨꯏꯅ ꯊꯝꯈ꯭ꯔꯀꯥꯟꯗ ꯂꯩꯕꯥꯛ ꯑꯣꯟꯕ ꯑꯃ, ꯄ꯭ꯂꯥꯁꯇꯤꯛꯇꯨꯗꯤ ꯑꯩꯈꯣꯏꯒꯤ ꯂꯩꯕꯥꯛ ꯑꯣꯟꯗꯅ ꯑꯩꯈꯣꯏꯒꯤ ꯃꯤꯑꯣꯏꯕ ꯍ꯭ꯌꯨꯃꯦꯟ ꯕꯤꯡꯁꯤꯡꯗ ꯌꯥꯝꯅ ꯁꯣꯛꯅꯤꯡꯉꯥꯏ ꯑꯣꯏꯕ ꯐꯠꯇꯕ ꯄꯣꯂꯨꯁꯟ ꯇꯧꯕ ꯌꯥꯕꯅꯤꯅ ꯑꯩꯈꯣꯏ ꯁꯤ ꯄ꯭ꯂꯥꯁꯇꯤꯛ ꯊꯤꯟꯖꯔꯝꯃꯦ꯫ ꯑꯗꯨꯒ ꯂꯣꯏꯅꯅ ꯑꯩꯈꯣꯏ ꯒꯦꯠ ꯅꯝꯕꯔ 2 ꯏꯟꯗꯣ ꯃ꯭ꯌꯥꯟꯃꯥꯔ ꯐ꯭ꯔꯦꯟꯁꯤꯞꯁꯤꯗ ꯕꯔꯃꯥꯔꯣꯝꯗꯒꯤ ꯄꯨꯁꯤꯜꯂꯛꯄ ꯄ꯭ꯂꯥꯁꯇꯤꯛꯁꯤꯡꯁꯦ ꯑꯩꯈꯣꯏ ꯕꯦꯟ ꯇꯧꯁꯤꯟꯖꯔꯝꯃꯦ꯫ ꯑꯩꯈꯣꯏ ꯏꯟꯗꯤꯌꯥꯒꯤ ꯄꯨꯂꯤꯁꯁꯤꯡꯒ ꯇꯥꯟꯅꯔꯒ꯫